hawai kalandrꯤꯁꯤ ꯐꯖꯔꯦ ꯌꯥꯝ ꯄꯥꯜꯂꯦ ꯃꯔꯤ ꯌꯥꯝ ꯆꯠꯂꯦ hawai kalandrꯤꯁꯦ ꯐꯖꯔꯦ ꯁꯤꯕꯣꯠꯁꯨ ꯑꯃꯨꯛ ꯎꯠꯂꯛꯀꯦ ꯃꯌꯥꯝ ꯁꯤꯕꯣꯠꯁꯨ ꯐꯖꯔꯦ ꯁꯤꯕꯣꯠꯁꯨ ꯌꯥꯝ ꯄꯥꯜꯂꯤꯌꯦ ꯃꯌꯥꯝ ꯑꯩꯒꯤ ꯁꯤꯕꯣꯠꯁꯤꯁꯨ ꯎꯠꯆꯔꯛꯀꯦ ꯁꯤꯕꯣꯠ ꯈꯨꯌꯥꯝꯁꯨ ꯃꯌꯥꯝ ꯃꯊꯛꯁꯨ ꯅꯞꯄ ꯂꯩ ꯍꯦꯛꯇꯣꯛꯑꯒꯦ ꯂꯤꯈꯤꯗꯣꯔꯦ ꯑꯩꯒꯤ ꯌꯦꯟ ꯑꯅꯤꯈꯛ ꯂꯣꯏꯕꯗꯣ ꯅꯨꯡꯇꯤꯒꯤ ꯃꯔꯨꯝ ꯀꯣꯛꯑꯦꯕ ꯑꯗꯨ ꯀꯣꯛꯑꯕ꯭ꯔꯥ ꯌꯦꯡꯃꯤꯟꯅꯔꯁꯤ ꯃꯌꯥꯝ ꯀꯨꯂꯥ ꯀꯣꯕꯤꯅꯦ ꯑꯃꯁꯤꯅ ꯀꯣꯕꯤ ꯀꯧꯋꯦ ꯁꯤꯅ ꯍꯥꯏ ꯒꯨꯗ ꯃꯣꯔꯅꯤꯡ ꯊꯣꯛꯂꯣ ꯀꯣꯛꯏꯅꯦ ꯀꯣꯕꯤ ꯑꯁ ꯀꯣꯛꯑꯦ ꯌꯦꯔꯨꯝꯁꯤ ꯌꯦꯡꯉꯣ ꯃꯌꯥꯝ ꯑꯗꯨ ꯑꯣꯏꯔꯒꯗꯤ ꯍꯣꯔꯦꯟꯗꯣ ꯀꯥꯡꯁꯣꯏ ꯑꯃ ꯊꯣꯡꯉꯒꯦ ꯌꯦꯔꯨꯝ ꯑꯃ ꯇꯥꯎꯔꯒꯦ ꯆꯞ ꯆꯥꯔꯦꯅꯦꯀꯣ ꯃꯌꯥꯝ hawai kalandrꯤꯅꯦ ꯁꯦꯕꯣꯠꯅꯦ ꯀꯥꯡꯁꯣꯏ ꯑꯃ ꯇꯧꯔꯒꯦ ꯑꯗꯨꯒ ꯁꯤꯒꯤ ꯌꯦꯔꯨꯝꯁꯦ ꯌꯦꯔꯨꯝ ꯑꯃ ꯇꯥꯎꯔꯒꯦ ꯆꯞ ꯆꯥꯔꯦ ꯅꯠꯇ꯭ꯔ ꯃꯌꯥꯝ ꯆꯥꯝꯊꯣꯛꯈꯤꯒꯦ ꯆꯥꯝꯊꯣꯛꯇ꯭ꯔꯗꯤꯀꯣ ꯑꯗꯨꯅ hawai kalandrꯤꯅꯦ ꯁꯦꯕꯣꯠꯅꯦ ꯀꯥꯡꯁꯣꯏ ꯑꯃ ꯌꯦꯔꯨꯝ ꯑꯃ ꯇꯥꯎꯔꯒꯦ ꯑꯗꯨꯒ ꯁꯤꯁꯤꯅ ꯉꯔꯥꯡ ꯅꯍꯥꯟ ꯀꯣꯛꯄꯒꯤꯅꯤꯀꯣ ꯐꯨꯠꯂꯦ ꯁꯤꯅ ꯁꯦꯝꯕ ꯂꯣꯏꯔꯦ ꯃꯌꯥꯝ ꯀꯥꯡꯁꯣꯏꯁꯦ ꯍꯥꯎꯗꯧ ꯃꯥꯟꯕ꯭ꯔꯥ ꯌꯦꯡꯉꯣ ꯍꯤꯡꯈꯣꯜꯗꯒꯤ ꯍꯦꯛꯆꯕ ꯉꯥꯛꯇꯅꯤ ꯉꯁꯥꯏꯒꯤ ꯌꯨꯝ ꯑꯅꯤꯗꯨꯃ ꯇꯥꯎꯔꯒꯦ